ꯈꯨꯔꯨꯝꯖꯔꯤ, ꯏꯂꯤꯠ ꯇꯤꯚꯤꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯤꯠꯌꯦꯡ ꯇꯥꯕꯤ ꯇꯔꯥꯝꯅ ꯑꯣꯛꯆꯔꯤ꯫ ꯃꯔꯨꯑꯣꯏꯅ ꯉꯁꯤ ꯑꯁꯤ ꯌꯥꯝꯅ ꯅꯨꯡꯉꯥꯏꯕ ꯑꯃ ꯍꯥꯏꯕ ꯌꯥꯏ, ꯑꯩꯈꯣꯏ ꯈ꯭ꯔꯤꯁꯇꯤꯌꯥꯟ ꯂꯥꯏꯅꯤꯡ ꯆꯠꯄꯁꯤꯡꯒꯤ ꯑꯗꯨꯒꯨꯝꯕ ꯈ꯭ꯔꯤꯁꯃꯥꯁ ꯅꯨꯃꯤꯠꯅꯤ꯫ ꯈ꯭ꯔꯤꯁꯃꯥꯁ ꯅꯨꯃꯤꯠꯁꯤꯅ ꯂꯥꯛꯄꯁꯤꯗ ꯏꯂꯤꯠ ꯇꯤꯚꯤꯒꯤ ꯃꯥꯏꯀꯩꯗꯒꯤꯁꯨ ꯈ꯭ꯔꯤꯁꯇꯤꯌꯥꯟ ꯙꯔꯃ ꯆꯠꯂꯤꯕ ꯏꯆꯤꯟ ꯏꯅꯥꯎ ꯈꯨꯗꯤꯡꯃꯛꯇ ꯌꯥꯏꯐ ꯄꯥꯎꯖꯦꯜ ꯄꯤꯖꯔꯤ꯫ ꯅꯨꯃꯤꯠ ꯑꯁꯤꯅ ꯂꯥꯛꯄꯗ ꯏꯪ ꯇꯞꯄ, ꯇꯪꯗꯨ ꯂꯩꯇꯥꯕ, ꯑꯃꯠꯇ ꯑꯣꯏꯕ ꯑꯄꯨꯟꯕꯒꯤ ꯁꯛꯇꯝꯗꯨ ꯀꯥꯏꯗꯅ ꯑꯃꯨꯛ ꯍꯟꯅ ꯁꯥꯟꯇꯤ ꯂꯩꯕ ꯃꯅꯤꯄꯨꯔ ꯑꯃ ꯄꯨꯔꯛꯄ ꯑꯣꯏꯔꯁꯅꯨ ꯍꯥꯏꯗꯅ ꯑꯩꯈꯣꯏ ꯌꯥꯏꯐ ꯄꯥꯎꯖꯦꯜ ꯄꯤꯖꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝꯗ ꯁꯟꯗꯣꯛꯅ ꯊꯝꯖꯒꯦ꯫ ꯑꯍꯥꯟꯕ ꯂꯧꯈꯠꯆꯒꯦ, ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯁꯤꯗ꯫ ꯑꯣꯟꯊꯣꯛꯄꯅꯤꯗ ꯍꯥꯏꯕ ꯀꯥꯔꯇꯨꯟ ꯌꯦꯡꯕꯤꯌꯨ, ꯌꯥꯝ ꯐꯖꯕ꯫ ꯑꯁꯤ ꯀꯅꯥ ꯀꯅꯥ ꯃꯥꯟꯒꯦ? ꯑꯃꯅ ꯑꯩꯈꯣꯏꯒꯤ ꯔꯥꯍꯨꯜ ꯒꯥꯟꯙꯤ ꯃꯥꯟꯕꯅꯤ, ꯑꯗꯨꯒ ꯑꯃꯅ ꯑꯩꯈꯣꯏ ꯃꯣꯗꯤ ꯃꯥꯟꯕꯅꯤ꯫ ꯑꯗ ꯑꯅꯤꯁꯤ ꯃꯨꯛꯅꯕꯒꯤ ꯁꯤꯟꯅꯦ꯫ ꯑꯗ ꯔꯥꯍꯨꯜ ꯒꯥꯟꯙꯤ ꯃꯥꯟꯕꯁꯤꯅ ꯍꯥꯏ ꯀꯩ ꯍꯥꯏꯅ, ꯃꯁꯤ ꯂꯩꯔꯤ ꯃꯈꯩꯗꯤ ꯏꯟꯗꯤꯌꯥ ꯆꯥꯎꯈꯠꯂꯔꯣꯏꯅ, ꯃꯁꯤ ꯅꯝꯈꯥꯏꯔꯒꯦꯅ ꯇꯧꯕꯅ ꯀꯤꯟꯅ ꯊꯤꯜꯂꯒꯦꯅ꯫ ꯑꯗ ꯃꯣꯗꯤ ꯃꯥꯟꯕꯁꯤꯅ ꯑꯃꯨꯛ ꯍꯥꯏꯅꯤ, "ꯍꯩ, ꯑꯗꯨ ꯍꯥꯏꯅꯨ, ꯑꯉꯥꯡꯅ ꯑꯐꯥꯎꯕ ꯁꯥꯒꯅꯨꯅ"꯫ ꯌꯥꯝ ꯐꯖꯕ ꯍꯧꯖꯤꯛ ꯂꯥꯎꯅꯔꯤꯕ 2027ꯗ ꯃꯤꯈꯜ ꯄꯥꯡꯊꯣꯛꯀꯗꯧꯔꯤꯕ ꯑꯩꯈꯣꯏ ꯃꯅꯤꯄꯨꯔꯒꯤ ꯑꯣꯏꯅꯁꯨ, ꯑꯗꯩ ꯑꯇꯣꯞ ꯑꯇꯣꯞꯄ ꯁ꯭ꯇꯦꯠꯁꯤꯡꯒꯤ ꯃꯌꯥꯝꯁꯨ ꯄꯥꯡꯊꯣꯛꯀꯗꯧꯔꯤꯕ ꯃꯌꯥꯝꯁꯤꯅꯤ꯫ ꯍꯧꯖꯤꯛꯇ ꯃꯨꯛꯅꯕ, ꯅꯤꯡꯒ꯭ꯔꯤ ꯇꯥꯈꯠꯅꯕ, ꯍꯧꯖꯤꯛ ꯏꯂꯦꯛꯁꯟꯒꯤ ꯀꯦꯝꯄꯦꯟ ꯇꯧꯅꯕ, ꯂꯥꯟꯒ ꯆꯪꯗꯕ ꯃꯌꯥꯝꯁꯨ ꯌꯥꯎꯔꯤꯕꯅꯤ꯫ ꯑꯗꯨꯅꯤ ꯍꯧꯖꯤꯛ ꯂꯩꯔꯤꯕ ꯃꯅꯤꯄꯨꯔꯒꯤ ꯁꯤꯆꯨꯋꯦꯁꯟꯁꯤꯗ ꯑꯩꯒ ꯕꯤꯕꯤꯑꯦꯁꯅ ꯌꯦꯡꯉꯛꯏꯁꯤ ꯑꯩꯈꯣꯏꯒꯤ ꯔꯥꯍꯨꯜ ꯒꯥꯟꯙꯤ ꯃꯥꯟꯕ ꯑꯃꯅꯦ, ꯃꯣꯗꯤ ꯃꯥꯟꯕ ꯑꯃꯅꯦ, ꯑꯅꯤꯁꯤ ꯐꯨꯒꯥꯏꯅꯍꯟꯕꯅꯤ ꯃꯨꯛꯅꯔꯒ꯫ ꯑꯗꯨꯅ ꯃꯁꯤ ꯂꯩꯔꯤ ꯃꯈꯩꯗꯤ ꯏꯟꯗꯤꯌꯥ ꯆꯥꯎꯈꯠꯂꯔꯣꯏꯅ ꯃꯦꯠꯈꯥꯏꯒꯦ ꯇꯧꯕꯅꯤ꯫ ꯑꯗꯣ ꯑꯃꯁꯨ, "ꯍꯩ, ꯑꯗꯨ ꯍꯥꯏꯅꯨ, ꯑꯉꯥꯡꯅ ꯑꯐꯥꯎꯕ ꯁꯥꯅꯨꯅ ꯅꯝꯈꯥꯏꯅꯒꯦ ꯇꯧꯕꯅꯤ"꯫ ꯌꯥꯝ ꯐꯖꯕ꯫ ꯑꯗꯨꯅ ꯍꯧꯖꯤꯛ ꯂꯩꯔꯤꯕ ꯊꯝꯕꯥꯜꯒ ꯈꯨꯕꯥꯛꯀꯒꯤ ꯂꯩꯔꯤꯕ ꯁꯤꯆꯨꯋꯦꯁꯟ, ꯑꯗꯨꯅ ꯏꯟꯗꯤꯌꯥꯒꯤ ꯑꯣꯏꯅꯁꯨ ꯂꯩꯔꯤꯕ ꯐꯤꯕꯝꯁꯤꯗꯩꯗ ꯃꯅꯤꯄꯨꯔꯒꯤ ꯏꯁꯨꯁꯤꯗ ꯂꯩꯕꯥꯛꯁꯦ ꯄꯨꯡꯖꯥꯎ ꯊꯤꯜꯂꯕꯅꯤ꯫ ꯑꯗꯣ ꯍꯧꯖꯤꯛ ꯐꯥꯎꯗ ꯑꯗꯨꯝ ꯆꯨꯞ ꯆꯥꯞꯅꯤ ꯂꯩꯔꯤꯁꯦ꯫ ꯑꯗꯨꯗ ꯌꯥꯝ ꯐꯖꯕ ꯑꯗꯨꯝꯕ ꯃꯦꯁꯦꯖ ꯑꯃ ꯄꯤꯕ ꯀꯥꯔꯇꯨꯟꯅꯤꯅ ꯊꯝꯖꯒꯦ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯗꯨꯅꯤ꯫ ꯂꯣꯏꯔꯦꯗꯅ ꯁꯤꯗ ꯃꯣꯏ ꯑꯍꯜ ꯑꯃꯒ ꯅꯍꯥꯒ ꯋꯥꯔꯤ ꯁꯥꯟꯅꯕꯅꯤ꯫ ꯑꯗꯣ ꯑꯍꯟꯁꯤꯅ ꯍꯥꯏꯌꯦ, "ꯏꯗꯨꯀꯦꯁꯟ ꯗꯤꯄꯥꯔꯠꯃꯦꯟꯁꯤ ꯄꯨꯡꯆꯥꯏ ꯆꯥꯏꯔ ꯃꯥꯜꯂꯤꯅꯦꯅ"꯫ ꯑꯗ ꯑꯃꯅꯁꯨ ꯈꯨꯝꯃꯩ, "ꯏꯗꯨꯀꯦꯁꯟ ꯐꯍꯟꯅꯤꯡꯕ ꯌꯥꯝꯃꯟꯈꯤꯗꯨꯅ ꯆꯌꯦꯠꯅꯕꯗꯒꯤ ꯆꯥꯏꯈꯤꯕ ꯑꯣꯏꯔ ꯃꯥꯜꯂꯦꯅ"꯫ ꯑꯩꯈꯣꯏ ꯏꯗꯨꯀꯦꯁꯟꯒꯤꯁꯤ ꯐꯅꯕ ꯀꯅꯥꯅꯕꯨ ꯐꯍꯟꯅꯤꯡꯉꯣꯏ? ꯏꯗꯨꯀꯦꯁꯟꯁꯤ ꯑꯩꯈꯣꯏꯒꯤ ꯌꯥꯡꯂꯦꯟ ꯁꯔꯨ ꯑꯣꯏꯗꯣꯔꯤꯕꯅꯤ ꯇꯨꯡꯗ ꯂꯥꯛꯀꯗꯧꯔꯤꯕ ꯖꯦꯅꯦꯔꯦꯁꯟꯁꯦ꯫ ꯑꯗꯨꯅ ꯁꯤꯗ ꯇꯧꯅꯔꯤꯕ ꯃꯌꯥꯝꯗꯨꯅꯤ ꯍꯧꯖꯤꯛ ꯏꯗꯨꯀꯦꯁꯟ ꯗꯤꯄꯥꯔꯠꯃꯦꯟ ꯑꯅ ꯂꯩꯔꯤ ꯃꯌꯥꯝ, ꯑꯗꯒꯤ ꯁꯤ ꯕꯣꯁꯦꯝꯒꯤ ꯆꯤꯌꯥꯔꯃꯦꯟ ꯍꯥꯞꯄ, ꯑꯗꯨ ꯑꯗꯨ ꯇꯧꯕꯒꯤ ꯋꯥꯐꯝ, ꯑꯗꯒꯤ ꯁꯣꯝ ꯅꯥꯀꯟꯗ ꯀꯣꯏꯁꯟ ꯁꯦꯟꯇꯔꯅꯦꯅ ꯐꯥꯕꯒꯤ ꯋꯥꯐꯝ, ꯑꯗꯒꯤ ꯁꯣꯝ ꯅꯥꯀꯟꯗ ꯑꯩꯈꯣꯏꯒꯤ ꯗꯤꯑꯦꯝꯌꯨꯒꯤ ꯚꯤꯁꯤ ꯂꯩꯇꯕꯒꯤ ꯋꯥꯐꯝ, ꯑꯗꯨꯕꯨ ꯅꯍꯥꯟꯕꯨꯗꯤ ꯍꯥꯞꯄꯒꯅꯦꯅ ꯏꯗꯨꯀꯦꯁꯟ ꯃꯟꯇ꯭ꯔꯤꯅ ꯍꯥꯏꯈꯤꯕ ꯃꯐꯝꯁꯨ ꯂꯩꯔꯦ꯫ ꯑꯗꯨꯅ ꯏꯗꯨꯀꯦꯁꯟ ꯗꯤꯄꯥꯔꯠꯃꯦꯟꯁꯤꯗ ꯀꯥꯔꯇꯨꯅꯤꯁꯁꯤꯡꯁꯨ ꯈꯨꯠ ꯊꯥꯔꯛꯄꯅꯤ, "ꯀꯩꯅꯣ ꯇꯧꯔꯤꯁꯤꯕꯣꯅ?" ꯑꯃꯁꯨ ꯆꯪꯁꯤꯟ, ꯑꯃꯁꯨ ꯆꯪꯁꯤꯟ ꯇꯧꯔꯒ ꯀꯔꯤꯅꯣ ꯄꯨꯝꯆꯥꯏ ꯆꯥꯏꯕꯒꯤ ꯃꯑꯣꯡꯗ ꯂꯩꯔꯕ꯭ꯔꯥ ꯍꯥꯏꯕꯒꯤ ꯋꯥꯍꯪ ꯑꯃꯁꯨ ꯍꯪꯕ ꯌꯥꯝꯅ ꯐꯖꯕ ꯀꯥꯔꯇꯨꯟꯅꯤꯅ ꯊꯝꯖꯒꯦ꯫ ꯃꯊꯪꯗ ꯂꯩꯔꯤꯁꯤꯅ ꯄꯣꯛꯅꯐꯝꯒꯤ ꯕꯥꯂꯣ ꯍꯦ ꯍꯥꯏꯁꯤꯅꯤ꯫ ꯕꯥꯂꯣ ꯍꯥꯏꯁꯤꯗ ꯑꯩꯈꯣꯏ ꯊꯥꯏꯅꯒꯤ ꯏꯁꯩꯅꯤ, ꯌꯥꯝ ꯄꯣꯄꯨꯂꯔ ꯑꯣꯏꯔꯕ ꯑꯩꯈꯣꯏ ꯅꯕ ꯚꯣꯜꯀꯦꯅꯣꯒꯤ "ꯆꯤꯡꯗ ꯂꯥꯃꯩ ꯆꯥꯛꯄ ꯅꯠꯇꯦ, ꯑꯩꯒꯤ ꯊꯃꯣꯏꯗ ꯆꯥꯛꯄꯅꯦꯅ, ꯎꯈ꯭ꯔꯨꯜꯗ ꯑꯩꯒꯤ ꯊꯋꯥꯏ ꯂꯩꯍꯧꯔꯦꯅ" ꯂꯩꯕ ꯏꯁꯩꯗꯨꯗꯤ ꯈꯔ ꯁꯦꯝꯗꯣꯛꯑꯀꯥꯟꯗ ꯃꯌꯥꯝꯁꯦ ꯒꯤꯇꯔ ꯈꯣꯡꯉꯒ ꯈ꯭ꯔꯤꯁꯃꯥꯁꯁꯨ ꯂꯣꯏꯔꯦ, "ꯆꯤꯡꯗ ꯂꯥꯃꯩ ꯆꯥꯛꯄ ꯅꯠꯇꯦ" ꯍꯥꯏꯔꯒ ꯃꯈꯥ ꯈꯨꯝꯕꯒꯤꯗ "ꯆꯤꯡꯗ ꯄꯣꯄꯤ ꯊꯥꯕꯒꯤ ꯃꯩ ꯊꯥꯕꯅꯦꯅ"꯫ ꯄꯣꯄꯤ ꯊꯥꯅꯅꯕ ꯍꯣꯠꯅꯕꯗ ꯖꯪꯒꯜ ꯀꯣꯛꯊꯣꯛꯇꯕ ꯌꯥꯕ, ꯖꯪꯒꯜ ꯀꯣꯛꯊꯣꯛꯇꯕ ꯌꯥꯗꯕ, ꯑꯗꯨꯅ ꯖꯪꯒꯜꯗꯨ ꯀꯣꯛꯊꯣꯛꯑꯒ ꯃꯩ ꯊꯥꯕꯒꯤ ꯁꯤꯟꯗꯨꯅꯤ꯫ ꯑꯗꯨꯅ ꯌꯥꯝ ꯐꯖꯕ, ꯁꯤꯁꯨ ꯋꯥꯍꯟꯊꯣꯛ ꯂꯩꯕꯅꯤ꯫ ꯍꯧꯖꯤꯛ ꯑꯩꯈꯣꯏ ꯄꯣꯄꯤꯁꯤ ꯀꯥꯡꯄꯣꯛꯄꯤ ꯗꯤꯁꯇ꯭ꯔꯤꯛꯇꯅ ꯆꯥꯗ 70ꯒꯤ ꯃꯊꯛꯇ ꯍꯦꯟꯅ ꯊꯥꯏꯌꯦꯅ ꯅꯍꯥꯟꯁꯦ ꯂꯣꯏꯅ ꯔꯤꯄꯣꯔꯠ ꯑꯃ, ꯏꯟꯗꯤꯌꯥꯒꯤ ꯁꯔꯚꯦ ꯔꯤꯄꯣꯔꯠ ꯑꯃ ꯐꯣꯔꯦꯁꯀꯤ ꯊꯝꯈꯤꯕꯗꯨꯅꯤ꯫ ꯑꯗꯨꯅ ꯐꯣꯔꯦꯁ ꯃꯥꯡꯁꯤꯜꯂꯛꯄ, ꯑꯦꯛꯁꯦꯞ ꯑꯩꯈꯣꯏꯒꯤ ꯃꯦꯘꯥꯂꯌꯥꯗ 2 ꯁ꯭ꯀ꯭ꯋꯥꯔ ꯀꯤꯂꯣꯃꯤꯇꯔꯒꯨꯝꯕ ꯈꯔ ꯍꯦꯟꯒꯠꯄ ꯅꯠꯇꯅ ꯑꯇꯩ ꯑꯇꯣꯞꯄ ꯁ꯭ꯇꯦꯠꯁꯤꯡꯗ ꯈ꯭ꯋꯥꯏꯗꯒꯤ ꯖꯪꯒꯜꯁꯦ ꯃꯥꯡꯁꯤꯜꯂꯛꯏ꯫ ꯑꯗꯨꯅ ꯈ꯭ꯋꯥꯏꯗꯒꯤ ꯃꯥꯡꯕꯒꯤ ꯃꯅꯨꯡꯗ ꯑꯩꯈꯣꯏ ꯅꯥꯒꯥꯂꯦꯟꯁꯨ ꯑꯃ ꯑꯣꯏꯗꯅ ꯅꯍꯥꯟ ꯑꯩꯈꯣꯏ ꯔꯤꯄꯣꯔꯠ ꯂꯩꯈꯤꯕꯗꯨꯅꯤ꯫ ꯑꯗꯨꯅ ꯎꯃꯪꯒꯤ ꯁꯔꯨꯛꯁꯤ ꯀꯜꯍꯧꯗꯕ ꯌꯥꯗꯕ, ꯎꯃꯪꯒꯤ ꯁꯔꯨꯛꯁꯤꯅ ꯃꯍꯧꯁꯥꯒꯤ ꯑꯀꯣꯏꯕꯒꯤ ꯐꯤꯕꯝꯁꯤꯗ ꯆꯞ ꯆꯥꯕ ꯃꯦꯟꯇꯦꯟ ꯇꯧꯔ ꯊꯝꯃꯤꯅꯤ꯫ ꯃꯗꯨ ꯊꯨꯒꯥꯏꯔꯛꯄꯗꯅꯤ ꯍꯧꯖꯤꯛ ꯁꯥꯕꯒꯤ ꯆꯥꯡ ꯍꯦꯟꯒꯠꯂꯛꯄ, ꯅꯣꯡꯖꯨ ꯅꯨꯡꯁꯥꯒꯤ ꯆꯥꯡ ꯈꯦꯠꯅꯔꯛꯄ, ꯁꯥꯒꯗꯕ ꯃꯇꯝꯗ ꯁꯥꯗꯕ, ꯏꯪꯒꯗꯕ ꯃꯇꯝꯗ ꯏꯪꯗꯕ, ꯅꯣꯡ ꯇꯥꯒꯗꯕ ꯃꯇꯝꯗ ꯇꯥꯗꯕ꯫ ꯑꯗꯨꯅ ꯁꯤꯒꯨꯝꯕ ꯃꯌꯥꯝꯁꯤ ꯂꯩꯅ ꯃꯍꯧꯁꯥꯒꯤ ꯑꯀꯣꯏꯕꯒꯤ ꯐꯤꯕꯝꯁꯦ ꯃꯁꯤ ꯊꯣꯛꯍꯟꯗꯅꯕ ꯑꯗꯅꯤ ꯃꯅꯤꯄꯨꯔꯒꯤ ꯆꯤꯐ ꯃꯤꯅꯤꯁꯇꯔꯅ ꯐꯣꯔꯦꯁ ꯀꯟꯅꯕ, ꯄꯣꯄꯤ ꯊꯥꯗꯅꯕ ꯋꯥꯔ ꯑꯣꯟ ꯗ꯭ꯔꯒ ꯇꯧꯕꯗ ꯍꯧꯖꯤꯛ ꯏꯔꯥꯡꯁꯤ ꯁꯤ ꯌꯧꯅ ꯑꯩꯈꯣꯏ ꯆꯍꯤ ꯊꯥ 20 ꯐꯥꯖꯤꯜꯂꯛꯑꯦ꯫ ꯑꯗꯨꯅꯤ ꯍꯧꯖꯤꯛ ꯂꯩꯔꯤꯕꯁꯤ ꯊꯥ 24, ꯆꯍꯤ ꯐꯥꯒꯗꯕ ꯊꯥ 4ꯗ ꯉꯥꯏꯔꯦ꯫ ꯑꯗꯨꯗ ꯑꯩꯅ "ꯆꯤꯡꯗ ꯂꯥꯃꯩ ꯆꯥꯛꯄ ꯅꯠꯇꯦ, ꯆꯤꯡꯗ ꯄꯣꯄꯤ ꯊꯥꯕꯒꯤ ꯃꯩ ꯊꯥꯕꯅꯦꯅ" ꯒꯤꯇꯔꯗꯣ ꯖꯦꯡ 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 ꯈꯣꯡꯒ ꯌꯥꯝ ꯐꯖꯕ, ꯁꯤꯁꯨ ꯋꯥꯍꯟꯊꯣꯛ ꯑꯃ ꯄꯤꯕ ꯀꯥꯔꯇꯨꯟꯅꯦꯅ ꯊꯝꯖꯒꯦ꯫ ꯃꯊꯪꯗ ꯂꯩꯁꯤꯅ ꯑꯩꯈꯣꯏ ꯍꯨꯌꯦꯟ ꯂꯥꯟꯄꯥꯎꯒꯤ "ꯑꯁ ꯂꯣꯏꯔꯦ" ꯍꯥꯏꯕꯗꯨꯅꯤ꯫ ꯄꯕ꯭ꯂꯤꯛ ꯃꯌꯥꯝꯁꯤꯗ ꯑꯩꯈꯣꯏ ꯂꯤꯗꯔꯁꯤꯅ ꯋꯥ ꯉꯥꯡꯕꯅꯤ, ꯃꯥꯁꯤ ꯏꯂꯦꯛꯇꯦꯠ ꯑꯃꯅꯤ꯫ ꯑꯗ ꯃꯥꯅ ꯉꯥꯡꯕꯗꯨꯗ "ꯑꯩꯅ ꯃꯤꯌꯥꯝꯒꯤꯗꯃꯛꯇ ꯇꯧꯖꯔꯛꯄ ꯃꯌꯥꯝ ꯄꯥꯊꯣꯛꯆꯔꯤꯅ" ꯃꯊꯪ ꯃꯊꯪ ꯄꯥꯊꯣꯔꯛꯄꯗꯨꯅꯦꯕ꯫ ꯑꯗ ꯃꯈꯥꯗ ꯐꯝꯃꯤꯕ ꯄ꯭ꯔꯖꯥꯁꯤꯅ "ꯁꯥꯔ, ꯑꯩꯈꯣꯏꯗꯤ ꯑꯝꯇ ꯈꯪꯍꯧꯗ꯭ꯔꯦꯅ, ꯀꯥꯏ ꯀꯥꯏ ꯁꯦꯝꯈꯤꯕꯅꯣ, ꯀꯃꯥꯏꯅ ꯇꯧꯈꯤꯕꯅꯣꯗꯣ?" ꯑꯗ ꯁꯦꯝꯃꯝꯕ ꯌꯥꯏ, ꯁꯦꯝꯃꯝꯗꯕ ꯌꯥꯏ, ꯑꯗꯨꯅꯤ ꯅꯣꯛꯍꯟꯅꯤꯡꯕꯗꯤ ꯑꯩꯅ ꯇꯧꯈꯤꯕ ꯊꯕꯛ ꯃꯌꯥꯝꯗꯣꯅ ꯃꯥꯅ ꯃꯊꯪ ꯃꯊꯪ ꯄꯥꯊꯔꯛꯄꯅꯤ ꯏꯂꯦꯛꯇꯦꯠꯇꯨꯅ꯫ ꯑꯗ ꯂꯩꯔꯤꯕ ꯄ꯭ꯔꯖꯥ ꯃꯌꯥꯝ ꯐꯝꯃꯤꯁꯤꯅ "ꯑꯦ ꯁꯥꯔ, ꯑꯩꯈꯣꯏꯗꯤ ꯑꯃꯠꯇ ꯈꯪꯍꯧꯗ꯭ꯔꯦꯅ"꯫ ꯃꯥꯅ ꯇꯧꯔꯤ ꯃꯌꯥꯝ, ꯊꯕꯛ ꯃꯌꯥꯝꯗꯣ ꯀꯗꯥꯏ ꯀꯗꯥꯏ ꯇꯧꯔꯤꯅꯣꯗꯣ꯫ ꯌꯥꯝ ꯐꯖꯕ, ꯁꯤꯁꯨ ꯋꯥꯍꯟꯊꯣꯛ ꯂꯩꯕ ꯀꯥꯔꯇꯨꯟꯅꯤꯅ ꯊꯝꯖꯒꯦ꯫ ꯃꯊꯪꯗ ꯂꯩꯔꯤꯁꯤꯅ ꯑꯩꯈꯣꯏ ꯏꯆꯦꯜ ꯑꯦꯛꯁꯄ꯭ꯔꯦꯁꯀꯤ ꯅꯩꯔꯦ ꯍꯥꯏꯕꯗꯨꯅꯤ꯫ ꯅꯩꯔꯦꯁꯤꯗ ꯑꯣꯐꯤꯁꯇ ꯁ꯭ꯇꯥꯐ ꯃꯁꯦꯟ ꯑꯅꯤ ꯋꯥꯔꯤ ꯁꯥꯟꯅꯕꯒꯤ ꯁꯤꯟꯅꯤ꯫ ꯑꯃꯅ ꯀꯩ ꯍꯥꯏꯒꯦꯗ, "ꯍꯟꯗꯛꯇꯤ ꯀꯨꯀꯤꯁꯤꯡꯒꯤ ꯈꯜꯂꯒ ꯅꯥꯒꯥꯁꯤꯡꯗ ꯆꯩꯊꯦꯡ ꯐꯪꯂꯦꯍꯦꯅ", ꯍꯥꯏꯗꯤ ꯑꯩꯈꯣꯏ ꯇꯣꯂꯣꯞꯀꯨꯝꯕ ꯐꯪꯒꯗꯕ, ꯕꯣꯅꯁꯀꯨꯝꯕ ꯄꯤꯔꯝꯗꯕ ꯃꯥꯜꯂꯦ꯫ ꯑꯗ ꯑꯃꯅ ꯈꯨꯝꯃꯛꯏ, "ꯑꯗꯨꯒꯤ ꯑꯣꯏꯕ ꯇꯥꯔꯦ, ꯑꯦꯗꯚꯥꯟꯁ ꯄꯦ ꯄꯤꯗ꯭ꯔꯤꯁꯤ ꯀꯨꯀꯤꯒꯤꯗꯤ ꯀꯨꯠꯇ ꯄꯤꯈ꯭ꯔꯗꯥꯏꯅꯦꯅ"꯫ ꯅꯕꯦꯝꯕꯔ 1ꯗꯅꯤ ꯃꯣꯏꯒꯤꯗꯤ, ꯑꯗꯨꯅ ꯑꯦꯗꯚꯥꯟꯁ ꯄꯦ ꯍꯥꯟꯅ ꯄꯤꯈ꯭ꯔꯦ ꯖꯥꯠꯂꯥ? ꯑꯗꯨꯅ ꯍꯧꯖꯤꯛ ꯈ꯭ꯔꯤꯁꯃꯥꯁꯀꯤꯁꯤꯗꯗꯤ ꯃꯌꯥꯝꯅ ꯐꯪꯅꯅꯕ, ꯑꯗꯒꯤ ꯅ꯭ꯌꯨ ꯌꯔꯒꯤ, ꯑꯗꯨꯅꯤ ꯁꯦꯜ ꯊꯨꯝꯒꯤ ꯐꯤꯕꯝꯁꯨ ꯍꯧꯖꯤꯛ ꯋꯥꯔꯤꯕ ꯁꯔꯀꯥꯔꯒꯤ, ꯑꯗꯅꯤ ꯉꯥꯡꯅꯔꯤꯕ ꯑꯣꯐꯤꯁꯇ ꯉꯥꯡꯅꯕ ꯁꯤꯟ ꯃꯌꯥꯝꯈꯛ ꯁꯤꯗ ꯊꯝꯃꯛꯄꯅꯤ, ꯗꯤꯄꯤꯛ ꯇꯧꯔꯒ꯫ ꯍꯟꯗꯛꯇꯤ ꯀꯨꯀꯤꯁꯤꯡꯒꯤ ꯈꯜꯂꯒ ꯅꯥꯒꯥꯁꯤꯡꯗ ꯆꯩꯊꯦꯡ ꯐꯪꯂꯛꯑꯦ ꯍꯥꯏꯅ꯫ ꯍꯧꯖꯤꯛ ꯑꯩꯈꯣꯏ ꯁꯦꯅꯥꯄꯇꯤ ꯗꯤꯁꯇ꯭ꯔꯤꯛ ꯁ꯭ꯇꯨꯗꯦꯟ ꯑꯦꯁꯣꯁꯤꯌꯦꯁꯟꯒꯤ ꯂꯨꯆꯤꯡꯕ ꯈꯔ ꯐꯨꯔꯛꯑꯦ, ꯑꯗꯩ ꯒꯥꯔꯤ ꯊꯨꯒꯥꯏꯔꯦꯅ ꯇꯧꯕꯗꯨ, ꯑꯗꯒꯤ ꯅꯥꯒꯥ ꯇꯥꯕ ꯖꯒꯥꯁꯤꯡꯗ ꯀꯨꯀꯤ ꯂꯩꯅꯨ ꯀꯥꯏꯅ ꯍꯥꯏꯕꯗꯨ ꯀꯃꯥꯏꯅ ꯇꯧꯒꯗꯕꯅꯣ ꯑꯗꯨꯃ ꯆꯞ ꯆꯥꯕ ꯈꯪꯗ꯭ꯔꯦ꯫ ꯃꯃꯥꯡꯗ ꯍꯟꯖꯟ ꯍꯟꯖꯟ ꯇꯧꯗꯨꯅ ꯃꯣꯏ MoUꯒ ꯁꯥꯏꯟ ꯇꯧꯅꯗꯅ ꯂꯩꯈ꯭ꯔꯕꯅꯤ꯫ ꯑꯗꯨꯅ ꯀꯗꯥꯏ ꯐꯥꯎꯗ ꯀꯔꯤ ꯇꯧꯕꯅꯣ ꯍꯥꯏꯕꯗꯨꯗꯤ ꯌꯦꯡꯕ ꯇꯥꯕꯅꯤ꯫ ꯍꯧꯖꯤꯛ ꯂꯩꯔꯤꯕ ꯇꯣꯉꯥꯟ ꯇꯣꯉꯥꯟꯕ ꯁꯦꯅꯥꯄꯇꯤ ꯑꯦꯛꯁꯟ ꯀꯃꯤꯇꯤ ꯀꯥꯏꯅ ꯂꯩꯔꯤꯕ, ꯑꯗꯒꯤ ꯅꯥꯒꯥꯒꯤ NGO, CSO ꯃꯌꯥꯝꯅꯒ ꯀꯣꯟꯗꯦꯝ ꯇꯧꯕ ꯃꯌꯥꯝ ꯑꯃꯁꯨ ꯂꯩꯈ꯭ꯔꯕꯅꯤ꯫ ꯑꯗꯨꯅꯤ, ꯑꯗꯨꯅ ꯇꯣꯉꯥꯟ ꯊꯧꯔꯒ ꯍꯧꯖꯤꯛꯁꯤꯅꯤ, ꯍꯟꯗꯛꯇꯤ ꯀꯨꯀꯤꯁꯤꯡꯒꯤ ꯈꯜꯂꯒ ꯅꯥꯒꯥꯁꯤꯡꯗ ꯆꯩꯊꯦꯡ ꯐꯪꯂꯦꯍꯦꯅ꯫ ꯑꯗꯨꯒꯤ ꯑꯣꯏꯕ ꯇꯥꯔꯦ, ꯑꯦꯗꯚꯥꯟꯁ ꯄꯦ ꯄꯤꯗ꯭ꯔꯤꯁꯤ ꯀꯨꯀꯤꯒꯤꯗꯤ ꯀꯨꯠꯇ ꯄꯤꯈ꯭ꯔꯗꯥꯏꯅꯦꯅ꯫ ꯁꯤꯁꯨ ꯌꯥꯝꯅ ꯋꯥꯍꯟꯊꯣꯛ ꯂꯩꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯅꯍꯥꯔꯣꯟ ꯊꯧꯗꯥꯡꯒꯤ ꯍꯋꯥꯗꯣ ꯂꯩꯔꯥꯡꯗꯣ ꯍꯥꯏꯗꯨꯅꯤ꯫ ꯍꯋꯥꯗꯣ ꯂꯩꯔꯥꯡꯗꯣꯁꯤꯗ ꯃꯟꯇ꯭ꯔꯤꯁꯤꯅ ꯋꯥ ꯉꯥꯡꯕꯒꯤ ꯁꯤꯟꯅꯤ ꯗꯥꯏꯁꯇ꯫ ꯀꯃꯥꯏ ꯍꯥꯏꯒꯦꯗ, "ꯁꯥꯟꯇꯤ ꯍꯟꯖꯤꯜꯂꯛꯂꯦ, ꯍꯧꯖꯤꯛꯇꯤ ꯄ꯭ꯔꯖꯥꯁꯨ ꯅꯣꯡꯃꯩ ꯃꯈꯣꯜ ꯍꯩꯅꯖꯔꯦꯅ"꯫ ꯁꯥꯟꯇꯤ ꯍꯟꯖꯤꯜꯂꯦ, ꯍꯟꯖꯤꯜꯂꯦꯅ ꯃꯌꯥꯝ ꯑꯗꯨꯝ ꯂꯥꯎꯕ ꯇꯥꯏ꯫ ꯀꯗꯥꯏꯗ ꯍꯟꯖꯤꯜꯂꯤꯅꯣꯅ ꯑꯩꯈꯣꯏ ꯆꯤꯡꯈꯣꯡ ꯆꯤꯡꯌꯥꯗ ꯂꯩꯔꯤꯕ, ꯈꯨꯜ ꯉꯥꯛꯏꯕ, ꯑꯗꯨꯒ ꯑꯩꯈꯣꯏ ꯚꯜꯅꯔꯦꯕꯜ ꯑꯦꯔꯤꯌꯥꯗ ꯂꯩꯔꯤꯕꯁꯤꯡ ꯑꯁꯤꯅ ꯌꯥꯝꯅ ꯅꯨꯡꯉꯥꯏꯇꯅ ꯐꯣꯡꯗꯣꯛꯄ ꯃꯌꯥꯝꯗꯨꯅꯤ ꯍꯧꯖꯤꯛꯁꯨꯗꯤ ꯇꯥꯔꯤ꯫ ꯀꯅꯥꯒꯨꯝꯕ ꯈꯔꯗꯤ ꯈ꯭ꯔꯤꯁꯃꯥꯁꯀꯤ, ꯅ꯭ꯌꯨ ꯌꯔꯒꯤ ꯁꯦꯂꯦꯕ꯭ꯔꯦꯁꯟ ꯇꯧꯅꯕ ꯂꯣꯏꯅ ꯇꯧꯅꯈ꯭ꯔꯦ꯫ ꯑꯗꯨ ꯄ꯭ꯂꯥꯟ ꯇꯧꯗꯨꯅ ꯄꯤꯛꯅꯤꯛ ꯆꯠꯄ, ꯑꯗꯨ ꯇꯧꯕ ꯍꯥꯏꯅ꯫ ꯑꯗꯨꯅ ꯁ꯭ꯋꯥꯏꯗ ꯈꯨꯟ ꯉꯥꯛꯏꯕ ꯃꯌꯥꯝꯁꯤꯡꯁꯤꯗꯤ ꯃꯣꯏꯅ ꯍꯥꯏꯗꯨꯅꯤ, ꯍꯧꯖꯤꯛ ꯄꯩꯁꯤꯜꯂꯤꯕ ꯃꯥꯜ ꯆꯥꯡ ꯃꯌꯥꯝꯗꯣ ꯄꯜꯁꯤꯅ ꯀꯥꯏꯔꯛꯑ ꯃꯇꯝꯗꯗꯤ ꯂꯣꯏꯅ ꯎꯠ ꯑꯣꯟꯈꯤꯅꯤ ꯍꯥꯏꯗꯨꯅ꯫ ꯑꯗꯨꯅ ꯌꯥꯝꯅ ꯐꯖꯕ ꯁꯤꯁꯨ ꯋꯥꯍꯟꯊꯣꯛ ꯂꯩꯕꯅꯤ꯫ ꯑꯗꯨꯅ ꯁꯥꯟꯇꯤ ꯍꯟꯖꯤꯜꯂꯛꯂꯦ, ꯍꯧꯖꯤꯛꯇꯤ ꯄ꯭ꯔꯖꯥꯁꯨ ꯅꯣꯡꯃꯩ ꯃꯈꯣꯜ ꯍꯩꯅꯖꯔꯦꯅ꯫ ꯉꯁꯤꯁꯨ ꯁꯤꯅꯥꯝꯈꯣꯝꯗ, ꯀꯔꯤꯗ, ꯑꯇꯩ ꯇꯣꯉꯥꯟ ꯇꯣꯉꯥꯟꯕ ꯖꯒꯥ, ꯊꯝꯅꯥꯄꯣꯛꯄꯤꯗ, ꯑꯇꯩꯒꯤ ꯑꯇꯣꯞꯄ ꯆꯨꯔꯆꯥꯟꯄꯨꯔ ꯕꯣꯔꯗꯔꯗ ꯅꯣꯡꯃꯩ ꯀꯥꯞꯁꯤꯜꯂꯛꯑꯦꯅ꯫ ꯑꯗꯨꯅ ꯈ꯭ꯔꯤꯁꯃꯥꯁꯀ ꯑꯝꯇ ꯆꯪꯗꯦ꯫ ꯀꯨꯀꯤ ꯀꯥꯡꯕꯨꯁꯤꯡꯁꯤꯁꯨ ꯅꯣꯡꯃꯩ ꯀꯥꯞꯄ, ꯕꯣꯝ ꯀꯥꯞꯄ, ꯍꯧꯖꯤꯛꯁꯨ ꯁꯣꯁꯤꯌꯦꯜ ꯃꯤꯗꯤꯌꯥꯗ ꯚꯥꯏꯔꯦꯜ ꯑꯣꯏꯔꯒ ꯂꯩꯔꯤꯕꯗꯨꯅꯤ, ꯁꯤꯅꯥꯝꯈꯣꯡꯗ ꯀꯥꯞꯁꯤꯜꯂꯛꯑꯦ, ꯕꯣꯝ ꯀꯥꯞꯁꯤꯜꯂꯛꯑꯦꯗꯅ, ꯑꯌꯨꯛ ꯉꯟꯇꯥ ꯒꯨꯗ ꯃꯣꯔꯅꯤꯡꯗ ꯕꯣꯝꯅ ꯄꯤꯔꯛꯑꯦꯗꯅ꯫ ꯌꯥꯝ ꯐꯖꯕ ꯁꯨꯒꯨꯝꯕ ꯃꯌꯥꯝ ꯑꯃ ꯂꯩ꯫ ꯑꯗꯨꯅ ꯁ꯭ꯋꯥꯏꯁꯤꯗꯅꯤ ꯁꯥꯟꯇꯤ ꯍꯟꯖꯤꯜꯂꯛꯂꯦ꯫ ꯍꯧꯖꯤꯛꯇꯤ ꯄ꯭ꯔꯖꯥꯁꯨ ꯅꯣꯡꯃꯩ ꯃꯈꯣꯜ ꯍꯩꯅꯖꯔꯦꯅ꯫ ꯅꯣꯡꯃꯩ ꯃꯈꯣꯜ ꯇꯥꯗ꯭ꯔꯒꯗꯤ ꯇꯨꯝꯕ ꯌꯥꯗꯕ ꯀꯥꯡꯕꯨꯁꯨ ꯌꯥꯎꯅꯔꯖꯥꯠꯅꯤ꯫ ꯑꯍꯥꯟꯕꯗ ꯌꯥꯝ ꯀꯤꯔꯝꯕꯗꯣ, ꯍꯧꯖꯤꯛꯅ ꯁꯨꯝ ꯇꯥꯔ ꯂꯥꯛꯑꯕꯅꯤꯅ ꯇꯥꯍꯧꯗꯕꯗ ꯇꯨꯝꯕ ꯍꯩꯅꯔꯛꯇꯕꯒꯤ ꯐꯤꯕꯝꯗꯨ ꯌꯥꯎꯔꯛꯄꯖꯥꯠꯅꯦꯕ꯫ ꯌꯥꯝ ꯐꯖꯕ ꯁꯤꯁꯨ ꯑꯩꯈꯣꯏꯒꯤ ꯀꯥꯔꯇꯨꯟꯅꯦꯅ ꯊꯝꯖꯒꯦ꯫ ꯋꯥꯍꯟꯊꯣꯛ ꯂꯩꯕ꯫ ꯃꯊꯪꯗ ꯂꯩꯔꯤꯁꯤꯅ ꯑꯩꯈꯣꯏ ꯃꯅꯤꯄꯨꯔ ꯅ꯭ꯌꯨꯁꯀꯤ ꯗꯁꯥꯅꯤ ꯍꯥꯏꯕꯗꯨꯅꯤ꯫ ꯗꯁꯥꯅꯤ ꯍꯥꯏꯁꯤꯗ ꯑꯗꯨꯝ ꯃꯥꯒꯤ ꯅꯨꯄꯥꯁꯦ ꯇꯣꯂꯣꯞ ꯐꯪꯕ ꯈꯨꯗꯤꯡꯒꯤ ꯍꯜꯂꯛꯄꯁꯤꯗ ꯑꯗꯨꯝ ꯈꯔ ꯈꯔ ꯍꯤꯗꯥꯛ ꯊꯛꯑꯒ ꯑꯗꯨꯝ ꯂꯥꯛꯄꯖꯥꯠꯅꯤ꯫ ꯄꯦꯛ ꯈꯔ ꯄꯥꯏꯔꯒ꯫ ꯑꯗ ꯅꯨꯃꯤꯠꯁꯤꯗ ꯍꯤꯗꯥꯛ ꯊꯛꯂꯛꯇꯕꯖꯥꯠꯅꯦꯕ꯫ ꯑꯗꯨꯒꯤ ꯁꯤꯟꯅꯤ꯫ "ꯌꯨ ꯊꯛꯄꯤꯔꯛꯇ꯭ꯔꯤꯁꯤꯕꯨ, ꯌꯨ ꯊꯛꯂꯛꯇ꯭ꯔꯤꯗꯨꯕꯨ ꯇꯣꯂꯣꯞ ꯐꯪꯕꯤꯔꯛꯇ꯭ꯔꯕꯣꯅ?" ꯑꯗꯨꯅ ꯇꯣꯂꯣꯞ ꯐꯪꯕ ꯈꯨꯗꯤꯡ ꯈꯔ ꯈꯔ ꯊꯛꯆꯕ꯫ ꯑꯗꯣ ꯍꯧꯖꯤꯛ ꯃꯥ ꯊꯛꯂꯛꯇꯕꯗꯨꯗ, "ꯉꯁꯤ ꯌꯨ ꯊꯛꯂꯛꯇ꯭ꯔꯤꯅꯦ", ꯑꯗꯨꯗꯤ ꯃꯥꯁꯦ ꯈꯪꯕꯗꯨꯅꯦ, ꯇꯣꯂꯣꯞ ꯐꯪꯉꯛꯇ꯭ꯔ ꯃꯥꯅꯦꯅ꯫ ꯁꯤꯒꯤ ꯌꯥꯝ ꯐꯖꯕ, ꯁꯤꯁꯨ ꯑꯥꯔꯊ ꯂꯩꯕ, ꯋꯥꯍꯟꯊꯣꯛ ꯂꯩꯕ ꯀꯥꯔꯇꯨꯟꯅꯤ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ, ꯋꯤꯠꯇꯤ ꯋꯦꯅꯁꯗꯦꯅ꯫ ꯑꯗ ꯃꯣꯏ ꯑꯣꯐꯤꯁꯇ ꯁꯨꯝ ꯋꯥꯔꯤ ꯁꯥꯟꯅꯕꯅꯤ ꯈꯕꯔ ꯄꯥꯔꯒ, ꯑꯗ ꯃꯣꯏꯅ ꯍꯥꯏꯅꯩꯁꯦ, "These are not rumors", ꯍꯥꯏꯅꯔꯤꯕ ꯃꯌꯥꯝꯁꯤꯡꯁꯦ ꯔꯨꯃꯔ ꯑꯝꯇ ꯅꯠꯇꯦ, ꯁꯤ ꯇꯣꯉꯥꯟ ꯑꯝꯇ ꯅꯠꯇꯦ, but facts, ꯑꯆꯨꯝꯕ ꯉꯥꯛꯇꯅꯤ꯫ They are twisting ꯑꯅ ꯃꯣꯏꯅ ꯃꯗꯨ ꯑꯣꯟꯊꯣꯛꯅꯕ ꯍꯣꯠꯅꯕꯅꯦꯅ꯫ ꯍꯧꯖꯤꯛ ꯉꯥꯡꯅꯔꯤꯕ ꯔꯨꯃꯔ ꯃꯌꯥꯝ ꯑꯃ ꯂꯩ, ꯀꯔꯤꯒꯤꯅꯣ ꯑꯗꯨꯛꯀꯤ ꯃꯇꯤꯛ ꯌꯥꯝꯈ꯭ꯔꯦ꯫ ꯑꯗꯨꯅ ꯍꯥꯏꯔꯤꯕꯁꯤꯡ ꯑꯁꯦ ꯑꯆꯨꯝꯕ ꯉꯥꯛꯇꯅꯤ, ꯃꯣꯏꯅ ꯑꯣꯟꯊꯣꯛꯅꯕ, ꯇ꯭ꯋꯤꯁ ꯇꯧꯅꯕ ꯍꯣꯠꯅꯕꯅꯤ ꯍꯥꯏꯗꯅ ꯃꯌꯥꯝꯗ ꯈꯟꯅꯕꯒꯤ ꯑꯗꯨꯒꯨꯝꯕ, ꯀꯩ ꯍꯥꯏ, ꯀꯥꯔꯇꯨꯟꯅꯦꯅ ꯊꯝꯖꯒꯦ꯫ ꯑꯗꯨꯅ ꯉꯁꯤꯒꯤꯗꯤ ꯑꯗꯨꯝꯕ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯦꯟꯅꯕꯤꯔꯁꯤ꯫